ꯖꯨꯟꯗꯒꯤ ꯗꯤꯁꯦꯝꯕꯔ 2024 ꯐꯥꯎꯕꯗ ꯌꯨꯀ꯭ꯔꯦꯟꯒꯤ ꯑꯦꯛꯁ ꯑꯥꯔꯃꯤ 2000 ꯃꯤꯖꯣꯔꯥꯝ ꯐꯥꯎꯔꯒ ꯃ꯭ꯌꯥꯟꯃꯥꯔ ꯆꯤꯟ ꯁ꯭ꯇꯦꯠꯇ ꯏꯟꯁꯔꯖꯦꯟ ꯑꯥꯎꯠꯐꯤꯠꯁꯤꯡ ꯇ꯭ꯔꯦꯅꯤꯡ ꯄꯤꯅꯅꯕ ꯆꯪꯈꯤ ꯍꯥꯏꯅ ꯃꯤꯖꯣꯔꯥꯝꯒꯤ CM ꯂꯥꯜꯗꯨꯍꯣꯃꯥꯅ ꯁ꯭ꯇꯦꯠ ꯑꯦꯁꯦꯝꯕ꯭ꯂꯤ ꯁꯦꯁꯟ ꯃꯅꯨꯡꯗ ꯐꯣꯡꯗꯣꯛꯈ꯭ꯔꯦ ꯍꯥꯏꯔꯤ꯫ ꯍꯧꯖꯤꯛꯇꯤ ꯏꯁꯨ ꯑꯣꯏꯔꯛꯄꯒꯤ ꯃꯔꯝꯗꯤ USꯀꯤ FBIꯅ ꯏꯟꯗꯤꯌꯥꯒꯤ ꯑꯦꯛꯁ ꯏꯟꯇꯦꯂꯤꯖꯦꯟꯁ ꯑꯣꯐꯤꯁꯔ ꯕꯤꯀꯥꯁ ꯌꯥꯗꯕ ꯀꯧꯕ ꯃꯤꯑꯣꯏ ꯑꯃ, ꯁꯤꯈ ꯈꯥꯂꯤꯁꯇꯥꯟ ꯂꯤꯗꯔ ꯑꯃ ꯍꯥꯠꯄꯒ ꯃꯔꯤ ꯂꯩꯅꯅ ꯐꯥꯖꯤꯟꯈꯤꯕ ꯑꯗꯨ ꯑꯦꯛꯁꯆꯦꯟꯖ ꯇꯧꯅꯅꯕ ꯃ꯭ꯌꯥꯟꯃꯥꯔ ꯃꯅꯨꯡꯗ ꯏꯟꯁꯔꯖꯦꯟ ꯒ꯭ꯔꯨꯞ ꯇ꯭ꯔꯦꯅꯤꯡ ꯄꯤꯕꯤꯔꯨꯕ USꯀꯤ CIA ꯑꯃꯗꯤ ꯌꯨꯀ꯭ꯔꯦꯟꯒꯤ ꯑꯦꯛꯁ ꯑꯥꯔꯃꯤ ꯇꯔꯨꯛ ꯑꯗꯨ ꯐꯥꯖꯤꯟꯕꯅꯤ ꯍꯥꯏꯅꯁꯨ ꯁꯣꯁꯤꯌꯦꯜ ꯃꯤꯗꯤꯌꯥꯗ ꯆꯥꯏꯊꯣꯔꯛꯂꯤ꯫ US ꯑꯦꯝꯕꯦꯁꯤꯅ ꯏꯟꯗꯤꯌꯥꯒꯤ ꯁꯦꯀ꯭ꯌꯨꯔꯤꯇꯤ ꯑꯦꯗꯚꯥꯏꯖꯔ ꯑꯣꯏꯔꯤꯕ ꯑꯖꯤꯠ ꯗꯣꯚꯥꯜꯒ ꯎꯅꯗꯨꯅ ꯋꯥꯔꯤ ꯁꯥꯈ꯭ꯔꯦꯁꯨ ꯍꯥꯏꯔꯤ꯫ ꯑꯃꯔꯣꯝꯗꯅ ꯚꯤꯗꯤꯑꯣ ꯐꯨꯇꯦꯖ ꯑꯃꯁꯨ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯂꯤ꯫ ꯆꯥꯎꯔꯥꯛꯅ ꯍꯧꯖꯤꯛ ꯅꯨꯃꯤꯗꯥꯡꯒꯤ ꯄꯨꯡ 7ꯃꯨꯛ ꯇꯥꯕ ꯃꯇꯝꯗ ꯂꯤꯇꯥꯟ ꯑꯦꯔꯤꯌꯥꯗ ꯅꯣꯡꯃꯩ ꯀꯥꯞꯄꯒꯤ ꯃꯈꯣꯟꯁꯤꯡ ꯃꯌꯥꯝꯅ ꯇꯥꯅꯈꯤ ꯍꯥꯏꯕ ꯔꯤꯄꯣꯔꯠ ꯑꯃꯁꯨ ꯇꯧꯔꯛꯂꯤ꯫ ꯁꯣꯁꯤꯌꯦꯜ ꯃꯤꯗꯤꯌꯥꯗ ꯊꯥꯗꯣꯔꯛꯄ ꯚꯤꯗꯤꯑꯣ ꯐꯨꯇꯦꯖ ꯑꯃꯗ ꯀ꯭ꯂꯦꯝ ꯇꯧꯔꯤꯕꯅ, ꯁꯤꯅꯥꯀꯩꯊꯦꯜ ꯚꯤꯂꯦꯖꯇ ꯅꯥꯀꯟ ꯑꯅꯤꯒꯤ ꯃꯔꯛꯇ ꯅꯣꯡꯃꯩ ꯀꯥꯞꯅꯕꯅ ꯃꯔꯝ ꯑꯣꯏꯔꯒ ꯀꯨꯀꯤꯁꯤꯡꯅ ꯁꯦꯀ꯭ꯌꯨꯔꯤꯇꯤ ꯐꯣꯔꯁꯁꯤꯡ ꯆꯪꯂꯛꯄꯗ ꯑꯊꯤꯡꯕ ꯊꯝꯈ꯭ꯔꯦ ꯍꯥꯏꯔꯤ꯫ Guys, lo tua hi lip lena nga sepai ho. Sepai ho chi gu langa hi nu ten ten gu na hi. Kap tu na lang su, chalang ho, chalang ho. Lang ho hi ya. Sepai ho chi ri nga wa langa hi nu ten ten ho. ꯎꯈ꯭ꯔꯨꯜꯒꯤ ꯁꯤꯅꯥ ꯀꯩꯊꯦꯜ ꯚꯤꯂꯦꯖꯀꯤ ꯑꯀꯣꯏꯕꯗ ꯁꯥꯖꯤꯜꯂꯤꯕ KLAꯒꯤ ꯕꯪꯀꯔꯁꯤꯡ ꯈꯨꯗꯛꯇ ꯂꯧꯊꯣꯛꯎ ꯇꯛꯁꯤꯜꯂꯛꯂꯤ꯫ ꯎꯈ꯭ꯔꯨꯜ ꯗꯤꯁꯇ꯭ꯔꯤꯛꯀꯤ ꯁꯤꯅꯥꯀꯩꯊꯦꯜ ꯇꯥꯡꯈꯨꯜ ꯚꯤꯂꯦꯖꯀ ꯅꯛꯅꯅ ꯂꯩꯔꯤꯕ ꯂꯣꯡꯇꯔ ꯍꯤꯜ ꯆꯤꯡꯈꯣꯡꯗ ꯁꯥꯖꯤꯟꯗꯨꯅ ꯂꯩꯔꯤꯕ ꯀꯨꯀꯤ ꯂꯤꯕꯔꯦꯁꯟ ꯑꯥꯔꯃꯤ, KNAꯒꯤ ꯕꯪꯀꯔꯁꯤꯡ ꯈꯨꯗꯛꯇ ꯂꯧꯊꯣꯛꯅꯕ ꯁꯦꯟꯇ꯭ꯔꯦꯜ ꯋꯥꯔꯀꯤꯡ ꯀꯃꯤꯇꯤ ꯇꯥꯡꯈꯨꯜ ꯅꯥꯒꯥ ꯐꯨꯠꯍꯤꯜꯁ ꯑꯣꯔꯒꯅꯥꯏꯖꯦꯁꯟꯅ ꯇꯛꯁꯤꯜꯂꯛꯂꯤ꯫ ꯄꯥꯎꯁꯤꯒꯤ ꯃꯇꯨꯡ ꯏꯟꯅ ꯀꯨꯝꯁꯤꯡ ꯏꯪ 2019ꯗ ꯈꯨꯟꯖꯥꯁꯤꯡꯅ ꯃꯐꯝ ꯑꯗꯨꯗ ꯂꯝꯕꯤ ꯁꯦꯝꯈꯤ꯫ ꯑꯗꯨꯕꯨ ꯉꯁꯤꯗꯤ ꯃꯐꯝ ꯑꯗꯨ ꯎꯪꯈꯠꯅꯕꯒꯤ ꯃꯔꯝ ꯑꯃ ꯑꯣꯏꯍꯜꯂꯤ꯫ ꯃꯐꯝ ꯑꯗꯨꯗꯒꯤ ꯇꯠꯇꯅ ꯅꯣꯡꯃꯩ ꯀꯥꯞꯄꯒꯤ ꯊꯧꯗꯣꯛ ꯊꯣꯛꯄꯅ ꯃꯔꯝ ꯑꯣꯏꯔꯒ ꯈꯨꯟꯖꯥꯁꯤꯡꯗ ꯑꯀꯤꯕ ꯐꯥꯎꯍꯜꯂꯤ꯫ ꯆꯤꯡꯈꯣꯡ ꯆꯤꯡꯌꯥꯗ ꯈꯨꯠꯂꯥꯏ ꯄꯥꯏꯕ ꯀꯨꯀꯤ ꯂꯥꯜꯍꯧꯕꯁꯤꯡ ꯂꯩꯁꯤꯜꯂꯛꯄ ꯑꯗꯨꯅ ꯃꯤꯌꯥꯝꯒꯤ ꯄꯨꯟꯁꯤꯗ ꯑꯀꯤ ꯑꯈꯪ ꯄꯣꯛꯍꯜꯂꯤ꯫ ꯁꯁꯄꯦꯟꯁꯟ ꯑꯣꯐ ꯑꯣꯄꯔꯦꯁꯟꯗ ꯂꯩꯔꯤꯕ KLA ꯀꯦꯗꯔꯁꯤꯡ ꯂꯨꯡꯇꯤꯟ ꯁꯕ ꯕ꯭ꯂꯣꯛ ꯑꯃꯁꯨꯡ ꯃꯥꯎꯟꯠ ꯁꯤꯅꯥꯏꯗ ꯂꯩꯒꯗꯕꯅꯤ꯫ ꯃꯈꯣꯏꯅ ꯒ꯭ꯔꯥꯎꯟ ꯔꯨꯜ ꯊꯨꯒꯥꯏꯗꯨꯅ ꯀꯣꯏꯆꯠ ꯆꯠꯇꯨꯅ ꯂꯩꯔꯤ꯫ ꯆꯠꯂꯤꯕ ꯊꯥ ꯑꯁꯤꯒꯤ 15ꯗ KLA ꯀꯦꯗꯔꯁꯤꯡ ꯁꯨ ꯑꯦꯒ꯭ꯔꯤꯃꯦꯟꯠ ꯊꯨꯒꯥꯏꯗꯨꯅ ꯅꯣꯡꯃꯩ ꯀꯥꯞꯄꯒꯤ ꯊꯧꯑꯣꯡꯁꯤꯡ ꯆꯠꯊꯔꯛꯈꯤ꯫ ꯃꯗꯨꯅ ꯃꯔꯝ ꯑꯣꯏꯗꯨꯅ ꯈꯨꯟꯖꯥꯁꯤꯡꯒꯤ ꯅꯣꯡꯃꯒꯤ ꯑꯣꯏꯅ ꯇꯧꯗꯕ ꯌꯥꯗꯕ ꯆꯠꯊꯣꯛ ꯆꯠꯁꯤꯟ ꯇꯧꯕꯗ ꯑꯀꯥꯏꯕ ꯄꯤꯔꯤ꯫ ꯈꯨꯟꯖꯥꯁꯤꯡ ꯄꯥꯝꯗ ꯆꯠꯇꯨꯅ ꯊꯕꯛ ꯁꯨꯕ ꯉꯝꯗ꯭ꯔꯤ꯫ ꯌꯨꯝꯗ ꯂꯣꯏꯕ ꯁꯥ ꯉꯥꯁꯤꯡ ꯊꯥꯗꯣꯛꯄꯗꯁꯨ ꯑꯀꯤꯕ ꯂꯩꯔꯤ ꯍꯥꯏꯅ ꯐꯣꯡꯗꯣꯔꯛꯈꯤ꯫ ꯑꯣꯏꯔꯛꯂꯤꯕ ꯐꯤꯕꯝ ꯑꯗꯨ ꯁꯦꯀꯨꯔꯤꯇꯤꯒꯤ ꯐꯤꯕꯝꯗ ꯆꯥꯎꯅ ꯁꯤꯡꯅꯕ ꯑꯃꯅꯤ꯫ ꯍꯥꯏꯔꯤꯕ ꯃꯐꯝ ꯑꯗꯨꯒ ꯅꯛꯅꯅ ꯃꯔꯤꯁꯨꯕ ꯃꯍꯥ ꯔꯦꯖꯤꯃꯦꯟꯠꯒꯤ ꯀꯦꯝꯞ ꯑꯃꯁꯨ ꯂꯩꯔꯤ꯫ ꯑꯗꯨꯕꯨ ꯃꯈꯣꯏꯅ ꯆꯞ ꯆꯥꯕ ꯊꯕꯛ ꯑꯃꯠꯇ ꯂꯧꯈꯠꯇꯦ꯫ ꯃꯗꯨꯅ ꯃꯔꯝ ꯑꯣꯏꯗꯨꯅ ꯈꯨꯟꯖꯥꯁꯤꯡꯗ ꯑꯀꯤꯕ ꯐꯥꯎꯍꯜꯂꯤ꯫ ꯁ꯭ꯇꯦꯠ ꯑꯃꯁꯨꯡ ꯁꯦꯟꯇ꯭ꯔꯦꯜ ꯒꯣꯚꯔꯟꯃꯦꯟꯠꯅ ꯈꯨꯗꯛꯇ ꯂꯣꯒꯤ ꯋꯥꯡꯃꯗ ꯁꯥꯖꯤꯜꯂꯤꯕ ꯕꯪꯀꯔꯁꯤꯡ ꯂꯧꯊꯣꯛꯇꯨꯅ ꯃꯍꯧꯁꯥꯒꯤ ꯐꯤꯕꯝꯗ ꯍꯟꯖꯤꯟꯍꯜꯂꯨ ꯍꯥꯏꯅꯁꯨ ꯐꯣꯡꯗꯣꯔꯛꯂꯤ꯫ ꯒꯣꯚꯔꯟꯃꯦꯟꯠꯅ ꯅꯨꯃꯤꯠ 7ꯅꯤꯒꯤ ꯃꯅꯨꯡꯗ ꯁꯦꯟꯁꯁ ꯌꯩꯊꯣꯛꯍꯟꯅꯅꯕꯒꯤ ꯋꯥꯔꯦꯞ ꯂꯧꯒꯗꯕꯅꯤ, ꯏꯃꯥꯒꯤ ꯃꯩꯔꯥ꯫ ꯁ꯭ꯇꯦꯠ ꯒꯣꯚꯔꯟꯃꯦꯟꯠꯅ ꯅꯨꯃꯤꯠ 7ꯅꯤꯒꯤ ꯃꯅꯨꯡꯗ ꯃꯅꯤꯄꯨꯔꯒꯤ ꯑꯣꯏꯅ ꯁꯦꯟꯁꯁ ꯌꯩꯊꯣꯛꯍꯟꯅꯅꯕꯒꯤ ꯋꯥꯔꯦꯞ ꯂꯧꯒꯗꯕꯅꯤ꯫ ꯃꯤꯀꯣꯛ ꯊꯤꯕ ꯂꯥꯛꯄꯁꯤꯡ ꯕꯣꯏꯀꯣꯠ ꯇꯧꯁꯤ ꯍꯥꯏꯅ ꯏꯃꯥꯒꯤ ꯃꯩꯔꯥꯅ ꯐꯣꯡꯗꯣꯛꯈ꯭ꯔꯤ꯫ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯏꯃꯥꯒꯤ ꯃꯩꯔꯥꯒꯤ ꯄ꯭ꯔꯁꯤꯗꯦꯟꯠ Th ꯁꯨꯖꯥꯇꯥꯅ ꯍꯥꯏꯈꯤ, ꯁ꯭ꯇꯦꯠ ꯒꯣꯚꯔꯟꯃꯦꯟꯠꯅ ꯃꯦꯀꯥꯅꯤꯖꯝ ꯑꯃ ꯄꯨꯊꯣꯛꯂꯒ ꯃꯅꯤꯄꯨꯔꯒꯤ ꯑꯣꯏꯅ ꯁꯦꯟꯁꯁ ꯌꯩꯊꯣꯛꯅꯕ ꯁꯦꯟꯇꯔꯗ ꯍꯥꯏꯕꯤꯌꯨ꯫ ꯁꯦꯟꯇꯔꯅꯁꯨ ꯃꯤꯇꯣꯞ ꯈꯟꯗꯣꯛꯄ ꯃꯊꯧ ꯇꯥꯔꯦ ꯍꯥꯏꯕꯁꯤ ꯍꯥꯏꯅ ꯍꯥꯏꯈ꯭ꯔꯕꯅꯤ꯫ ꯁ꯭ꯇꯦꯠꯀꯤ ꯐꯤꯕꯝ ꯑꯁꯤꯗ ꯍꯧꯖꯤꯛ ꯁꯦꯟꯁꯁ ꯇꯧꯕ ꯉꯝꯈꯤꯔꯣꯏ ꯍꯥꯏꯕꯁꯤ ꯀꯔꯤꯒꯤ ꯍꯥꯏꯕ ꯉꯝꯗ꯭ꯔꯤꯕꯅꯣ? ꯂꯥꯛꯂꯤꯕ ꯅꯨꯃꯤꯠ 7ꯅꯤ ꯑꯁꯤꯒꯤ ꯃꯅꯨꯡꯗ ꯁ꯭ꯇꯦꯠ ꯒꯣꯚꯔꯟꯃꯦꯟꯠꯅ ꯁꯦꯟꯁꯁ ꯌꯩꯊꯣꯛꯍꯟꯅꯕꯒꯤ ꯋꯥꯔꯦꯞ ꯂꯧꯒꯗꯕꯅꯤ꯫ ꯃꯁꯤ ꯉꯝꯗ꯭ꯔꯕꯗꯤ ꯃꯤꯀꯣꯛ ꯊꯤꯕ ꯂꯥꯛꯄꯁꯤꯡ ꯃꯤꯌꯥꯝꯅ ꯕꯣꯏꯀꯣꯠ ꯇꯧꯁꯤ꯫ ꯃꯍꯥꯛꯅ ꯍꯥꯏꯈꯤ, ꯃꯅꯤꯄꯨꯔ ꯑꯦꯁꯦꯝꯕ꯭ꯂꯤꯒꯤ ꯅꯨꯃꯤꯠ 7ꯅꯤ ꯐꯝꯈꯤꯕ ꯃꯤꯐꯝ ꯑꯗꯨ ꯏꯪ 2023ꯒꯤ ꯃꯦ 3ꯗꯒꯤ ꯆꯪꯂꯛꯈꯤꯕ ꯃꯩ ꯑꯁꯤꯒꯤ ꯑꯦꯖꯦꯟꯗꯥꯗ ꯐꯣꯀꯁ ꯇꯧꯈꯤꯗꯦ꯫ ꯔꯨꯂꯤꯡ ꯑꯃꯁꯨꯡ ꯑꯣꯄꯣꯖꯤꯁꯟ ꯑꯅꯤꯃꯛꯅ ꯃꯅꯤꯄꯨꯔꯒꯤ ꯑꯣꯏꯕ ꯐꯤꯕꯝ ꯑꯁꯤꯗ ꯐꯣꯀꯁ ꯏꯇꯧ ꯇꯧꯈꯤꯗꯦ꯫ ꯁꯨꯖꯥꯇꯥꯅ ꯍꯥꯏ, ꯃꯅꯤꯄꯨꯔꯗ ꯁꯦꯟꯁꯁ ꯇꯧꯁꯤ, ꯑꯗꯨꯕꯨ ꯍꯧꯖꯤꯛꯀꯤ ꯑꯣꯏꯔꯤꯕ ꯐꯤꯕꯝ ꯑꯁꯤꯗ ꯃꯇꯝ ꯈꯔ ꯌꯩꯊꯣꯛꯁꯤ, ꯃꯤꯇꯣꯞ ꯍꯥꯟꯅ ꯈꯟꯗꯣꯛꯂꯒ ꯁꯦꯟꯁꯁ ꯇꯧꯁꯤ ꯍꯥꯏꯕꯅꯤ꯫ ꯃꯁꯤꯗ ꯇꯤꯌꯔ ꯒ꯭ꯌꯥꯁ ꯑꯣꯏꯅ ꯀꯥꯞꯁꯤꯜꯂꯤ꯫ ꯃꯤꯌꯥꯝꯅ ꯑꯁꯨꯛ ꯌꯥꯝꯅ ꯀꯟꯅ ꯂꯥꯎꯔꯕꯁꯨ ꯁꯦꯟꯁꯁ ꯌꯩꯊꯣꯛꯅꯕꯒꯤ ꯃꯇꯥꯡꯗ ꯑꯦꯁꯦꯝꯕ꯭ꯂꯤꯗ ꯔꯤꯖꯣꯂꯨꯁꯟ ꯑꯃꯠꯇꯁꯨ ꯂꯧꯗꯦ, ꯁ꯭ꯇꯦꯠꯀꯤ ꯑꯣꯏꯕ ꯃꯦꯀꯥꯅꯤꯖꯝ ꯑꯃꯠꯇꯁꯨ ꯄꯨꯊꯣꯛꯇꯦ꯫ ꯁꯨꯖꯥꯇꯥꯅ ꯍꯥꯏꯈꯤ, ꯃꯅꯤꯄꯨꯔꯗ ꯑꯅꯧꯕ ꯆꯤꯐ ꯃꯤꯅꯤꯁꯇꯔ ꯍꯥꯞꯂꯛꯈ꯭ꯔꯦ꯫ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧꯔꯛꯈꯤꯕ ꯑꯗꯨꯒꯤ ꯃꯇꯨꯡꯗ ꯍꯧꯖꯤꯛ ꯒꯣꯚꯔꯟꯃꯦꯟꯠ ꯑꯁꯤꯗ ꯗꯦꯄꯨꯇꯤ ꯆꯤꯐ ꯃꯤꯅꯤꯁꯇꯔ ꯑꯣꯏꯔꯦ, ꯑꯗꯨꯕꯨ ꯃꯁꯤ ꯑꯦꯛꯁꯦꯞ ꯇꯧꯏ꯫ ꯑꯇꯣꯞꯄ ꯐꯨꯔꯨꯞꯁꯤꯡ ꯀꯨꯀꯤꯅ ꯏꯝꯐꯥꯜꯗ ꯂꯥꯛꯄꯗ ꯇꯔꯥꯝꯅ ꯑꯣꯛꯀꯅꯤ ꯍꯥꯏꯅ ꯆꯤꯐ ꯃꯤꯅꯤꯁꯇꯔꯅ ꯂꯥꯎꯊꯣꯛꯈꯤ꯫ ꯑꯗꯨꯕꯨ ꯃꯥꯂꯦꯝ ꯊꯣꯉꯥꯝꯅ ꯄꯤꯁꯀꯤ ꯈꯣꯡꯆꯠ ꯆꯠꯄꯗ ꯕꯐꯔ ꯖꯣꯟꯅꯤ ꯍꯥꯏꯗꯨꯅ ꯗꯤꯁꯇꯔꯕ ꯇꯧꯔꯤ꯫ ꯃꯅꯤꯄꯨꯔ ꯊꯨꯒꯥꯏꯕꯒꯤ ꯋꯥ ꯉꯥꯡꯕ ꯑꯃꯁꯨꯡ ꯊꯕꯛ ꯇꯧꯔꯤꯕꯁꯤꯡꯗꯗꯤ ꯑꯦꯛꯁꯟ ꯂꯧꯈꯠꯄ ꯎꯗꯦ꯫ ꯅꯦꯁꯅꯦꯜ ꯍꯥꯏꯋꯦꯁꯤꯡꯗ ꯍꯧꯖꯤꯛꯁꯨ ꯆꯠꯊꯣꯛ ꯆꯠꯁꯤꯟ ꯌꯥꯍꯟꯗꯅ ꯊꯝꯂꯤ꯫ ꯃꯍꯥꯛꯅ ꯍꯥꯏ, ꯗꯤꯕꯂꯞꯃꯦꯟꯠ ꯍꯥꯏꯕꯁꯤꯗꯤ ꯃꯤꯌꯥꯝꯅ ꯍꯤꯡꯂꯤꯕ ꯃꯇꯝꯗ ꯌꯥꯒꯅꯤ꯫ ꯅꯨꯃꯤꯠ 7ꯅꯤ ꯐꯝꯈꯤꯕ ꯑꯦꯁꯦꯝꯕ꯭ꯂꯤꯗ ꯃꯅꯤꯄꯨꯔꯒꯤ ꯐꯤꯕꯝ ꯑꯁꯤꯒꯤ ꯅꯣꯡꯃꯇꯁꯨ ꯀꯥꯏꯊꯣꯛꯂꯒ ꯔꯤꯖꯣꯂꯨꯁꯟ ꯑꯃ ꯂꯧꯒꯗ꯭ꯔꯥ ꯈꯜꯂꯨꯕꯅꯤ꯫ ꯃꯁꯤꯒꯤ ꯇꯥꯏꯑꯣꯟꯅꯅ ꯑꯣꯏꯕꯅ ꯍꯟꯗꯛꯀꯤ ꯃꯤꯐꯝ ꯑꯗꯨ ꯄꯦꯟꯅꯤꯡꯉꯥꯏ ꯑꯣꯏꯈꯤꯗꯦ꯫ ꯇꯥꯡꯈꯨꯜ ꯅꯥꯒꯥ ꯃꯤꯆꯝ 21 ꯍꯣꯁꯇꯦꯖ ꯑꯣꯏꯅ ꯐꯥꯖꯤꯜꯂꯨꯕꯒꯤ ꯊꯧꯗꯣꯛ NIAꯗ ꯊꯤꯒꯠꯍꯜꯂꯨ ꯀꯣꯔ ꯀꯃꯤꯇꯤ꯫ ꯂꯤꯇꯥꯟꯒꯤ ꯁꯪꯀꯥꯏ ꯈꯨꯜꯗ ꯇꯥꯡꯈꯨꯜ ꯅꯥꯒꯥꯒꯤ ꯃꯤꯆꯝ 21 ꯍꯣꯁꯇꯦꯖ ꯑꯣꯏꯅ ꯐꯥꯖꯤꯜꯂꯨꯕꯒꯤ ꯊꯧꯗꯣꯛ ꯑꯗꯨ NIA, national investigation ꯑꯣꯊꯣꯔꯤꯇꯤꯗ ꯊꯤꯒꯠꯍꯜꯂꯨ ꯍꯥꯏꯅ Core Committee on Relief and Rehabilitation ꯃꯅꯤꯄꯨꯔꯅ ꯗꯤꯃꯥꯟ ꯇꯧꯔꯤ꯫ ꯃꯅꯤꯄꯨꯔ ꯄ꯭ꯔꯦꯁ ꯀ꯭ꯂꯕꯇ ꯉꯔꯥꯡ ꯄꯥꯎꯃꯤꯁꯤꯡꯒ ꯎꯅꯕ ꯑꯃꯗ ꯀꯣꯔ ꯀꯃꯤꯇꯤ ꯑꯁꯤꯒꯤ ꯐꯥꯏꯅꯥꯟꯁ ꯁꯦꯀ꯭ꯔꯦꯇꯔꯤ ꯖꯣꯂꯤꯅ ꯍꯥꯏ, ꯂꯤꯇꯥꯟ ꯍꯥꯏꯕꯁꯤ ꯃꯅꯤꯄꯨꯔꯒꯤ ꯃꯅꯨꯡꯗ ꯂꯩꯕꯅꯤ꯫ ꯀ꯭ꯔꯥꯏꯝ ꯆꯠꯊꯔꯤꯕ ꯀꯨꯀꯤꯁꯤꯡꯒꯤ ꯃꯊꯛꯇ ꯀꯦꯁ ꯂꯧꯈꯠꯁꯤ ꯍꯥꯏꯔꯕꯗꯤ FIR ꯏꯅꯕ ꯆꯦ ꯐꯥꯎꯕ ꯂꯩꯔꯔꯣꯏ꯫ ꯒꯣꯚꯔꯟꯃꯦꯟꯠ ꯑꯃ ꯂꯩ ꯍꯥꯏꯕꯒꯤ ꯃꯊꯧ ꯄꯥꯡꯊꯣꯛꯄꯗ ꯀꯔꯤ ꯑꯀꯥꯏꯕ ꯂꯩꯕꯒꯦ ꯍꯥꯏꯕꯁꯤ ꯍꯪꯅꯤꯡꯏ꯫ ꯃꯍꯥꯛꯅ ꯍꯥꯏꯈꯤ, ꯂꯩꯔꯤꯕ ꯒꯣꯚꯔꯟꯃꯦꯟꯠ ꯑꯁꯤꯅ ꯃꯤꯌꯥꯝꯅ ꯋꯥꯔꯤꯕꯁꯤꯡ ꯑꯁꯤ ꯆꯠꯂꯒ ꯌꯦꯡꯕꯤꯌꯨ꯫ ꯁꯤꯅꯥ ꯀꯩꯊꯦꯜꯗ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯜꯂꯛꯄꯗꯒꯤ ꯈꯨꯟꯖꯥ ꯃꯤꯆꯝꯁꯤꯡ ꯆꯔꯆ ꯀꯥꯕ ꯐꯥꯎꯕ ꯉꯝꯗ꯭ꯔꯤ꯫ ꯃꯁꯤꯒꯤ ꯚꯤꯗꯤꯑꯣ ꯐꯨꯇꯦꯖꯁꯤꯡ ꯎꯅ ꯎꯅ ꯒꯣꯚꯔꯟꯃꯦꯟꯠ ꯑꯁꯤꯅ ꯑꯦꯛꯁꯟ ꯑꯃꯠꯇ ꯂꯧꯈꯠꯇꯅ ꯂꯩꯔꯤ꯫ ꯀꯨꯀꯤ ꯚꯤꯛꯇꯤꯝ ꯀꯥꯔꯗ ꯁꯥꯟꯅꯔꯤꯕꯁꯤ ꯇꯥꯡꯈꯨꯜ ꯅꯥꯒꯥꯁꯤꯡꯁꯨ ꯍꯩ, ꯑꯗꯨꯕꯨ ꯚꯤꯛꯇꯤꯝ ꯀꯥꯔꯗ ꯁꯥꯟꯅꯃꯜꯂꯕꯁꯨ ꯃꯤꯅ ꯊꯥꯖꯗꯕꯅꯤ ꯍꯥꯏꯕꯁꯤ ꯈꯪꯒꯗꯕꯅꯤ꯫ ꯃꯍꯥꯛꯅ ꯍꯥꯏ, ꯀꯨꯀꯤ ꯈꯨꯠꯂꯥꯏ ꯄꯥꯏꯕꯁꯤꯡꯅ ꯇꯥꯡꯈꯨꯜ ꯅꯥꯒꯥꯒꯤ ꯃꯤꯆꯝ 21 ꯍꯣꯁꯇꯦꯖ ꯑꯣꯏꯅ ꯐꯥꯖꯤꯜꯂꯒ ꯊꯝꯂꯨꯕ ꯑꯗꯨꯒꯤ ꯀꯦꯁ ꯑꯁꯤꯗꯤ NIAꯗ ꯁꯤꯟꯅꯈꯤꯗꯦ꯫ ꯃꯈꯣꯏꯁꯨ ꯁꯤꯟꯅꯔꯝꯂꯕꯗꯤ ꯀꯔꯝ ꯇꯧꯒꯅꯤ? ꯒꯣꯚꯔꯟꯃꯦꯟꯠ ꯑꯃ ꯂꯩꯕꯅꯤꯅ ꯀꯦꯁ ꯑꯁꯤ NIAꯗ ꯁꯤꯟꯅꯕꯤꯌꯨ꯫ ꯃꯁꯤ ꯑꯣꯏꯔꯒꯗꯤ ꯂꯩꯔꯤꯕ ꯒꯣꯚꯔꯟꯃꯦꯟꯠ ꯑꯁꯤ ꯃꯤꯆꯪ ꯃꯤꯈꯥꯏ ꯅꯥꯏꯗꯦ ꯍꯥꯏꯅ ꯂꯧꯒꯅꯤ꯫ ꯑꯃꯔꯣꯝꯗ, ꯃꯃꯤꯡꯗꯤ ꯄꯟꯗꯅ ꯂꯩꯔꯤꯕ ꯌꯨꯝꯂꯣꯟꯅꯔꯤꯕꯁꯤꯡ ꯀꯨꯀꯤꯁꯤꯡ ꯂꯝꯒꯤ ꯃꯄꯨ ꯈꯪꯅ ꯍꯤꯡꯕꯤꯌꯨ ꯍꯥꯏꯕ ꯋꯥꯐꯝꯁꯨ ꯖꯣꯂꯤꯅ ꯐꯣꯡꯗꯣꯛꯈꯤ꯫ ꯌꯨꯝ ꯅꯤꯡꯈꯥꯏꯕꯗ ꯑꯍꯨꯝ ꯁꯤꯔꯦ, ꯑꯍꯨꯝ ꯁꯣꯛꯂꯤ꯫ ꯎꯠꯇꯔ ꯄ꯭ꯔꯗꯦꯁꯀꯤ ꯃꯦꯟꯄꯨꯔꯤ ꯗꯤꯁꯇ꯭ꯔꯤꯛꯇ ꯊꯣꯛꯈꯤꯕ ꯌꯨꯝ ꯅꯤꯡꯈꯥꯏꯕꯒꯤ ꯊꯧꯗꯣꯛ ꯑꯃꯗ ꯅꯨꯄꯤ ꯑꯃ ꯑꯃꯁꯨꯡ ꯃꯍꯥꯛꯀꯤ ꯃꯆꯥ ꯑꯅꯤ ꯁꯤꯈꯤꯕꯒ ꯂꯣꯏꯅꯅ ꯃꯍꯥꯛꯀꯤ ꯃꯄꯨꯔꯣꯏꯕ ꯑꯃꯁꯨꯡ ꯑꯇꯣꯞꯄ ꯃꯆꯥ ꯑꯅꯤꯅ ꯁꯣꯛꯂꯦ ꯍꯥꯏꯅ ꯄꯨꯂꯤꯁꯅ ꯐꯣꯡꯗꯣꯛꯈ꯭ꯔꯦ꯫ ꯄꯨꯂꯤꯁ ꯑꯣꯐꯤꯁꯤꯌꯦꯜ ꯑꯃꯅ ꯐꯣꯡꯗꯣꯛꯄꯒꯤ ꯃꯇꯨꯡ ꯏꯟꯅ, ꯊꯧꯗꯣꯛ ꯑꯗꯨ ꯅꯍꯥꯟ ꯅꯨꯃꯤꯗꯥꯡ ꯃꯦꯟꯄꯨꯔꯤ ꯗꯤꯁꯇ꯭ꯔꯤꯛꯀꯤ ꯑꯠꯄꯨꯔꯥ ꯈꯨꯟꯗ ꯊꯣꯛꯈꯤꯕꯅꯤ꯫ ꯃꯍꯥꯛꯅ ꯍꯥꯏꯈꯤ, ꯃꯈꯣꯏ ꯇꯔꯨꯛ ꯇꯨꯝꯗꯨꯅ ꯂꯩꯔꯤꯉꯩꯗ ꯇꯤꯟꯅ ꯀꯨꯞꯄ ꯃꯈꯣꯏꯒꯤ ꯌꯨꯝꯗꯨ ꯈꯪꯍꯧꯗꯅ ꯅꯤꯡꯈꯥꯏꯔꯛꯈꯤꯕꯅꯤ꯫ ꯊꯧꯗꯣꯛꯇꯨꯗ ꯔꯨꯕꯤ, ꯆꯍꯤ 40, ꯑꯃꯗꯤ ꯃꯍꯥꯛꯀꯤ ꯃꯆꯥ ꯑꯅꯤ, ꯗꯤꯂꯤꯞ, ꯆꯍꯤ 8, ꯑꯃꯁꯨꯡ ꯗꯦꯕꯤ, ꯆꯍꯤ 13, ꯁꯤꯕꯒ ꯂꯣꯏꯅꯅ ꯃꯍꯥꯛꯀꯤ ꯃꯄꯨꯔꯣꯏꯕ ꯕ꯭ꯔꯤꯖꯦꯁ, ꯆꯍꯤ 50, ꯑꯃꯗꯤ ꯑꯇꯣꯞꯄ ꯃꯆꯥ ꯑꯅꯤ, ꯄꯜꯂꯕꯤ, ꯆꯍꯤ 5, ꯑꯃꯁꯨꯡ ꯒꯣꯗꯤꯌꯥ, ꯆꯍꯤ 15ꯅ ꯁꯣꯛꯈꯤ ꯍꯥꯏꯅ ꯃꯍꯥꯛꯅ ꯐꯣꯡꯗꯣꯛꯈꯤ꯫ ꯃꯍꯥꯛꯅ ꯍꯥꯏꯈꯤ, ꯑꯁꯣꯛꯄꯁꯤꯡꯗꯨ ꯃꯅꯥꯛ ꯅꯛꯄ ꯍꯣꯁꯄꯤꯇꯥꯜ ꯑꯃꯗ ꯂꯥꯌꯦꯡꯂꯤ꯫